ꯊꯥꯕꯒꯤ ꯃꯇꯝ ꯃꯣꯏ ꯌꯧꯔꯛꯑꯦ ꯄꯥꯕꯨꯡꯁꯦ ꯍꯤꯡꯒꯣꯜꯗ ꯀꯟꯅ ꯊꯕꯛ ꯁꯨꯔꯤ ꯏꯁꯩꯒ ꯁꯛꯑꯒ ꯍꯤꯡꯒꯣꯜ ꯄꯣꯠ ꯆꯩꯁꯦ ꯈꯔ ꯊꯥꯕ ꯍꯧꯔꯛꯑꯕꯅꯤ ꯀꯩ ꯊꯥꯔꯤꯅꯣ ꯄꯥꯕꯨꯡꯁꯤꯗ Sonam garlic. ꯁꯨꯇꯤ ꯂꯩꯕ ꯅꯨꯃꯤꯠꯇ Masu nangbu themnaba lakli masu nangbu themnaba imagi purnima ꯌꯥꯝ ꯃꯣꯟꯗꯥ ꯅꯨꯡꯉꯥꯏꯅꯅꯤꯀꯣ ꯄꯥꯕꯨꯡꯒ ꯇꯧꯔꯤꯕ ꯊꯕꯛꯁꯦ ꯍꯪꯒꯥꯝꯁꯨ ꯍꯧꯔꯦ ꯐꯗꯤꯒꯣꯝꯁꯨ ꯄꯥꯜꯂꯛꯑꯦ ꯎꯃꯣꯔꯣꯛꯇꯨꯗꯤ ꯎꯃꯣꯔꯣꯛꯁꯨ ꯄꯥꯜꯂꯦ ꯑꯗꯨꯒ ꯈꯔ ꯃꯨꯟꯕꯗꯤ ꯋꯥꯠꯂꯤ ꯁꯤꯁꯨ ꯂꯣꯏ ꯊꯥꯔꯛꯇꯣꯏꯅꯦ ꯀꯪꯍꯜꯂ ꯊꯝꯃꯤꯅꯦ ꯇꯧꯊꯣꯛꯑꯒ ꯆꯅꯝ ꯈꯔ ꯍꯧꯕ ꯍꯧꯔꯦ ꯍꯧꯖꯤꯛ ꯑꯃꯨꯛ ꯈꯔ ꯊꯥꯔꯤ ꯁꯤꯗ ꯆꯨꯁꯤꯁꯨ ꯌꯥꯝ ꯐꯖꯔꯦ ꯑꯩꯈꯣꯏꯒꯤ ꯕꯣꯔꯥ ꯆꯥꯅꯕ ꯁꯤ ꯇꯤꯜꯍꯧ ꯃꯆꯥ ꯃꯆꯥꯈꯩꯅꯦ ꯍꯧꯕ ꯍꯧꯔꯛꯑꯦꯅꯦ ꯁꯦ ꯑꯩꯈꯣꯏ ꯄꯥꯕꯨꯡ ꯌꯥꯏꯒꯤ ꯏꯁꯩꯁꯦ ꯌꯥꯝ ꯐꯖꯕꯅꯦ ꯃꯅꯥꯎꯄꯥꯅ ꯑꯃꯨꯛ ꯁꯛꯑꯦ ꯂꯩ ꯃꯔꯛꯁꯤꯗ ꯌꯥꯝ ꯆꯥꯅꯔꯤꯌꯦ ꯏꯁꯩꯁꯤꯒ ꯈꯥꯃꯦꯟ ꯃꯆꯥ ꯃꯆꯥꯁꯨ ꯌꯥꯝ ꯄꯥꯜꯂꯦ ꯑꯩꯈꯣꯏ ꯄꯥꯕꯨꯡꯁꯦ ꯏꯁꯩ ꯌꯥꯝ ꯄꯥꯝꯃꯦ ꯃꯣꯏ ꯃꯆꯤꯟ ꯃꯅꯥꯎꯁꯤꯡꯁꯦ ꯐꯖꯔꯦ ꯐꯖꯔꯦ ꯁꯤ ꯍꯧꯔꯀꯥꯟꯗ ꯐꯖꯗꯣꯏꯅꯦ ꯃꯔꯣꯏ ꯀꯩꯀꯥ ꯍꯧꯕꯁꯨ ꯍꯧꯔꯦ ꯍꯧꯖꯤꯛꯇꯤ ꯋꯤꯟꯇꯔ ꯆꯪꯉꯛꯑꯕꯅꯤꯅ ꯂꯣꯏ ꯄꯤꯛꯁꯜꯂꯛꯑꯦ ꯁꯥ ꯃꯔꯣꯏ ꯑꯇꯦꯛꯄ ꯈꯔ ꯄꯥꯜꯂꯦ ꯑꯗꯒꯤ ꯁꯤꯁꯤꯅ ꯌꯦꯟꯗꯦꯝꯅꯦ ꯁꯥ ꯃꯔꯣꯏꯁꯤꯁꯨ ꯌꯥꯝ ꯐꯔꯦ